ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯌꯥꯝꯕꯨꯡ ꯀꯣꯟꯁꯦꯡ ꯑꯍꯨꯝꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯨꯋꯥꯡꯗꯣ ꯎꯄꯥꯏ ꯂꯩꯇꯦ꯫ ꯄꯣꯀꯦꯠꯇꯒꯤ ꯄꯩꯁꯥ ꯈꯔ ꯂꯧꯊꯣꯔꯛꯂꯒ ꯕꯦꯝꯕꯦꯝꯗ ꯁꯤꯟꯅꯔꯛꯂꯤ꯫ ꯕꯦꯝꯕꯦꯝ ꯃꯃꯤꯠꯇꯨ ꯍꯥꯏꯐꯦꯠ ꯏꯪꯒꯤꯠ ꯇꯧꯗꯨꯅ, "ꯒ꯭ꯌꯥꯟ ꯇꯥꯗꯅ ꯂꯩꯔꯤꯕ ꯑꯃꯁꯦ ꯌꯥꯝ ꯊꯨꯅ ꯄꯨꯈꯣ꯫" ꯂꯨꯋꯥꯡ ꯅꯨꯄꯤꯗ ꯆꯣꯞꯄ ꯅꯨꯄꯥꯅꯤ, ꯃꯉꯣꯟꯗ ꯁꯦꯀꯦꯟ ꯊꯣꯠ ꯈꯟꯊꯅꯕ ꯀꯣꯛ ꯌꯥꯎꯗꯦ꯫ ꯉꯥꯏꯍꯥꯛ ꯉꯥꯏꯍꯥꯛꯀꯤ ꯅꯤꯡꯉꯛꯄꯗ ꯇꯧꯕ ꯃꯤꯗꯥꯅꯤ꯫ ꯃꯥꯅ ꯇꯧꯔꯤꯕ ꯊꯕꯛꯇꯣ ꯌꯨꯝꯒꯤ ꯃꯤꯑꯣꯏ ꯑꯃꯠꯇꯅ ꯑꯌꯥꯕ ꯄꯤꯔꯛꯂꯣꯏ꯫ ꯑꯗꯨꯕꯨ ꯃꯍꯥꯛ ꯄꯩꯁꯥ ꯄꯥꯏ꯫ ꯌꯨꯝꯗꯨꯒꯤ ꯑꯣꯏꯅꯗꯤ ꯅꯨꯄꯥꯗꯣ ꯃꯥꯅ ꯑꯍꯟꯅꯤ꯫ ꯃꯥꯒꯤ ꯃꯊꯛꯇ ꯀꯅꯥꯅꯁꯨ ꯆꯩꯕꯤꯔꯛꯂꯣꯏ ꯍꯥꯏꯕ ꯈꯪꯏ꯫ ꯂꯨꯋꯥꯡꯗꯨ ꯀꯩꯁꯨ ꯈꯟꯊꯗꯅ, "ꯍꯣꯏ ꯏꯃꯥ, ꯑꯩ ꯄꯨꯖꯈ꯭ꯔꯒꯦ꯫" ꯂꯨꯋꯥꯡ ꯅꯥꯀꯟꯗ ꯁꯥꯎꯅ ꯂꯦꯞꯂꯤꯕ ꯗꯥꯏꯅꯥꯗ ꯌꯦꯡꯅ ꯌꯦꯡꯅ ꯃꯥꯒꯤ ꯃꯔꯨꯞ ꯈꯔꯗ ꯀꯣꯜ ꯇꯧꯔꯤ꯫ "ꯍꯜꯂꯣ, ꯚꯥꯏ, ꯅꯣꯏ ꯑꯝꯇ ꯂꯥꯛꯑꯣ꯫ ꯍꯣꯏ, ꯀꯨꯏꯔꯅꯨ, ꯁꯣꯝꯗ ꯌꯥꯗ꯭ꯔꯦ꯫" ꯗꯥꯏꯅꯥꯗꯣ ꯐꯤ ꯐꯤ ꯀꯥꯝꯂꯗꯨꯅ ꯃꯥꯂꯤꯌꯥꯝꯕꯨ ꯒꯥꯔꯤꯗ ꯍꯥꯞꯀꯅꯕ ꯂꯥꯛꯂꯦ꯫ ꯕꯦꯝꯕꯦꯝꯗꯣ ꯃꯊꯃꯣꯏꯗ ꯑꯄꯦꯟꯕ ꯑꯃ ꯄꯣꯛꯈ꯭ꯔꯦ꯫ ꯃꯥꯂꯤꯌꯥꯕꯨ ꯄꯨꯈꯤꯕꯗꯨ ꯎꯔꯒ ꯗꯥꯏꯅꯥꯗꯣ ꯑꯣꯟꯁꯤꯟꯗꯨꯅ ꯅꯣꯛꯂꯛꯂꯤ꯫ "ꯋꯥꯏ ꯑꯃ ꯁꯪꯗ꯭ꯔꯁꯦ꯫" ꯗꯥꯏꯅꯥꯗꯣ ꯍꯧꯖꯤꯛꯇꯗ ꯅꯣꯛꯂꯛꯂꯦ꯫ ꯉꯁꯥꯏ ꯃꯈꯩꯗꯤ ꯏꯖꯠꯄꯨ ꯂꯨꯅ ꯉꯥꯛꯅ ꯊꯝꯕꯤ, ꯅꯨꯄꯤꯗ ꯂꯥꯛꯆꯕ ꯌꯥꯗꯕꯤ ꯅꯨꯄꯤ ꯑꯃꯒꯨꯝ ꯂꯩꯔꯝꯕꯗꯣ ꯂꯨꯋꯥꯡ ꯆꯠꯈꯤꯕꯗꯨꯗ ꯁ꯭ꯋꯥꯏ ꯃꯥꯡꯈ꯭ꯔꯦ꯫ ꯃꯁꯥꯒꯤ ꯃꯥꯡꯈ꯭ꯔꯤꯕ ꯏꯖꯠꯇꯨꯗꯤ ꯀꯔꯤꯁꯨ ꯈꯟꯊꯗꯅ ꯃꯤꯆꯥꯗꯨꯕꯨ ꯃꯥꯡꯕ ꯎꯔꯒ ꯄꯦꯟꯅ ꯃꯊꯃꯣꯏꯗ ꯅꯣꯛꯂꯛꯂꯦ꯫ ꯃꯈꯣꯜ ꯊꯣꯛꯅ ꯑꯃꯨꯛ ꯅꯣꯛꯊꯣꯔꯛꯂꯗꯨꯅ, "ꯋꯥꯏ ꯑꯃ ꯁꯪꯉꯤ꯫ ꯌꯨꯝꯁꯤꯗ ꯃꯥꯕꯨꯅꯦ ꯑꯃꯨꯛ ꯍꯟꯅ ꯈꯣꯡꯒꯣꯜ ꯇꯥꯍꯟꯕ ꯌꯥꯔꯣꯏ꯫ ꯑꯩꯅ ꯍꯥꯏꯁꯤꯅꯤꯀꯣ ꯏꯃꯥ꯫ ꯀꯔꯤꯒꯤ ꯇꯥꯍꯟꯗꯧꯔꯤꯕ? ꯑꯩꯅ ꯁꯤꯟꯕ ꯄ꯭ꯂꯥꯟ ꯍꯥꯏꯔꯦꯗꯅ꯫" ꯑꯁꯨꯝꯅ ꯂꯨꯋꯥꯡꯅ ꯃꯥꯂꯤꯌꯥꯕꯨ ꯌꯨꯝꯗꯨꯗꯒꯤ ꯄꯨꯔꯛꯇꯨꯅ ꯂꯥꯛꯈꯤꯕꯅꯤ꯫ ꯑꯅꯤꯗꯨ ꯐꯠꯇ ꯂꯧꯁꯤꯡ ꯇꯧꯅꯕꯗꯨ ꯃꯥꯏ ꯄꯥꯛꯂꯦ ꯈꯟꯗꯨꯅ ꯍꯔꯥꯎꯅ ꯅꯣꯛꯇꯨꯅ ꯌꯦꯡꯂꯒ ꯂꯩꯍꯧꯔꯦ꯫ ꯗꯥꯏꯅꯥ ꯋꯥꯔꯤꯗꯨ ꯅꯤꯡꯁꯤꯡꯂꯛꯄꯗ ꯃꯁꯥꯗ ꯅꯨꯡꯉꯥꯏꯕ ꯑꯃꯗꯤ ꯐꯥꯎꯔꯤ꯫ ꯑꯗꯨꯕꯨ ꯂꯨꯋꯥꯡꯅ ꯃꯥꯡꯗ ꯂꯩꯕꯗꯨꯗꯗꯤ ꯁꯥꯎꯅꯤꯡꯕꯅ ꯍꯦꯟꯅ ꯍꯦꯟꯅ ꯄꯣꯛꯂꯛꯂꯤ꯫ ꯂꯨꯋꯥꯡ ꯌꯥꯝ ꯀꯥꯛꯅ ꯏꯖꯠꯄꯨ ꯂꯩꯔꯒꯦ ꯍꯥꯏꯕꯒꯨꯝ ꯄꯩꯁꯥ ꯍꯨꯟꯕ ꯍꯧꯔꯛꯂꯤ꯫ "ꯂꯨꯄꯥ ꯀꯌꯥ ꯍꯥꯞꯈꯣ ꯍꯥꯏꯕꯅꯣ ꯏꯃꯥ?" ꯕꯦꯝꯕꯦꯝꯅ ꯊꯨꯅ, "ꯅꯪꯅ ꯍꯥꯞꯅꯤꯡꯕꯗꯣ ꯑꯗꯨ ꯑꯗꯨꯝ ꯍꯥꯞꯄꯣ꯫ ꯋꯥꯁꯦ ꯈꯤꯇꯪ ꯉꯥꯡꯕꯗ ꯈꯪꯅꯁꯤꯅꯦ ꯏꯕꯨꯡꯉꯣ꯫" ꯂꯨꯋꯥꯡꯅ ꯃꯈꯣꯏꯅ ꯄꯥꯝꯂꯝꯅꯤ ꯈꯟꯕ ꯄꯩꯁꯥ ꯈꯥꯎ ꯄꯨꯊꯣꯛꯇꯨꯅ ꯇꯦꯕꯜꯗꯨꯗ ꯊꯝꯂꯤ꯫ ꯑꯔꯨꯕ ꯃꯤꯠꯌꯦꯡ ꯑꯃꯒ ꯂꯣꯏꯅꯅ, "ꯑꯗꯨꯗꯤ ꯃꯥꯂꯤꯌꯥꯁꯦ ꯑꯩꯅ ꯊꯣꯛꯄ ꯇꯧꯖꯈꯤꯕꯗ ꯁꯣꯝ ꯏꯃꯨꯡꯅ ꯑꯌꯦꯠꯄ ꯑꯝꯇ ꯄꯤꯖꯔꯛꯂꯣꯏ ꯍꯥꯏꯅ ꯑꯌꯥꯕ ꯑꯃꯗꯤ ꯊꯝꯅꯍꯧꯁꯤ꯫" ꯗꯥꯏꯅꯥꯗꯣ ꯃꯔꯛ ꯐꯠ ꯊꯠꯆꯤꯟꯗꯨꯅ ꯍꯥꯏꯔꯛꯂꯤ, "ꯑꯣ ꯏꯕꯨꯡꯉꯣ, ꯃꯥ ꯌꯨꯝꯁꯤꯒꯤ ꯅꯠꯇ꯭ꯔꯤ꯫ ꯑꯩꯈꯣꯏꯒꯤ ꯄ꯭ꯔꯣꯄꯔꯇꯤꯁꯤꯗ ꯃꯥꯒꯤ ꯔꯥꯏꯠ ꯀꯔꯤꯁꯨ ꯂꯩꯇ꯭ꯔꯤ꯫ ꯌꯥꯔꯒꯗꯤ ꯅꯣꯏꯅ ꯊꯣꯛꯄ ꯇꯧꯈꯤꯕꯗꯅꯦ, ꯑꯩꯈꯣꯏꯔꯣꯝ ꯁꯥꯏꯠꯇꯩꯗꯤ ꯑꯌꯦꯠꯄ ꯀꯩꯁꯨ ꯄꯤꯖꯔꯛꯂꯔꯣꯏ꯫" ꯃꯦꯃꯦꯝ ꯁꯋꯥꯗꯣ ꯌꯥꯅꯤꯡꯂꯦ ꯈꯜꯂꯗꯨꯅ ꯃꯥꯒꯤ ꯑꯣꯏꯕ ꯃꯣꯠ ꯐꯣꯡꯗꯣꯔꯛꯂꯤ꯫ "ꯐꯔꯦ ꯏꯕꯨꯡꯉꯣ, ꯅꯣꯏꯅ ꯁꯤ ꯐꯩꯌꯦꯅ ꯈꯟꯕꯗꯣ ꯑꯩꯈꯣꯏ ꯄꯥꯝꯃꯤ ꯄꯥꯝꯗꯦꯅ ꯑꯝꯇ ꯊꯤꯖꯔꯛꯂꯔꯣꯏ꯫" ꯂꯨꯋꯥꯡ ꯃꯁꯥꯗꯣ ꯋꯥꯏ ꯁꯪꯕꯒꯤ ꯁꯣꯔ ꯑꯃꯨꯛ ꯍꯟꯗꯣꯔꯛꯇꯨꯅ ꯇꯞꯅ ꯏꯪꯊꯔꯤ꯫ "ꯋꯥ ꯍꯥꯏꯕꯨ ꯁꯤꯗ ꯂꯣꯏꯔꯦ ꯅꯠꯇ꯭ꯔꯥ? ꯑꯣꯀꯦ, ꯑꯗꯨꯗꯤ ꯑꯩ ꯑꯃꯨꯛ ꯌꯧꯖꯈ꯭ꯔꯒꯦ꯫" ꯑꯁꯤ ꯍꯥꯏꯔꯒ ꯌꯥꯝ ꯀꯥꯛꯅ ꯍꯧꯒꯠꯂꯛꯇꯨꯅ ꯗꯥꯏꯅꯥꯔꯣꯝꯗ ꯑꯣꯟꯁꯤꯟꯗꯨꯅ ꯌꯦꯡꯂꯛꯂꯤ꯫ "ꯁꯣꯝ ꯁꯤꯁꯇꯔꯁꯨ ꯃꯇꯤꯛ ꯆꯥꯕ ꯕꯣꯔ ꯑꯃ ꯌꯦꯡꯕꯤꯌꯨ, ꯅꯠꯇ꯭ꯔꯕꯗꯤ ꯑꯩꯈꯣꯏꯒꯨꯝꯕ ꯅꯨꯄꯥꯗ ꯇꯥꯔꯛꯂꯣꯏ ꯍꯥꯏꯕ ꯂꯩꯇꯦꯀꯣ꯫" ꯋꯥꯗꯨꯈꯛ ꯁꯣꯟꯊꯥꯡꯅꯅ ꯍꯥꯏꯔꯝꯂꯒ ꯇꯨꯃꯤꯟ ꯊꯣꯔꯛꯂꯒ ꯃꯥꯒꯤ ꯒꯥꯔꯤꯗꯨ ꯌꯥꯡꯅ ꯊꯧꯗꯨꯅ ꯂꯥꯛꯂꯤ꯫ ꯅꯨꯃꯤꯠꯇꯨꯃꯛꯇꯗꯒꯤ ꯆꯨꯡꯂꯦꯟꯒ ꯂꯨꯍꯣꯡꯅꯕ ꯍꯥꯏꯗꯅ ꯇꯛꯄ ꯍꯧꯖꯤꯟꯈ꯭ꯔꯦ꯫ ꯗꯥꯏꯅꯥꯒꯤ ꯋꯥꯈꯜꯗ ꯑꯐꯕ ꯑꯝꯇ ꯈꯟꯕ ꯍꯩꯇꯕꯅꯤꯅ ꯄꯨꯝꯅꯃꯛ ꯃꯥꯒꯤ ꯑꯣꯏꯔꯦ ꯈꯜꯂꯛꯂꯕ ꯃꯇꯝꯁꯤꯗ ꯌꯨꯝ ꯄꯥꯅꯤꯡꯕꯒꯤ ꯏꯊꯤꯜꯁꯤ ꯑꯃꯨꯛ ꯐꯥꯎꯕ ꯍꯧꯔꯛꯂꯦ꯫ ꯆꯤꯡꯂꯦꯟꯗꯨ ꯐꯥꯒꯤ ꯐꯥꯒꯤꯗꯒꯤ ꯁꯨꯝ ꯂꯣꯏꯅꯔꯝꯕꯅꯤ꯫ ꯀꯥ ꯍꯦꯟꯕ ꯗꯥꯏꯅꯥꯒꯤ ꯊꯧꯑꯣꯡꯁꯤꯅ ꯃꯥ ꯆꯦꯟꯕ ꯅꯥꯟꯊꯣꯛꯄ ꯉꯝꯗ꯭ꯔꯦ꯫ ꯅꯨꯃꯤꯠꯇꯨ ꯆꯤꯡꯂꯦꯟꯒ ꯗꯥꯏꯅꯥꯒꯗꯣ ꯌꯥꯝꯅ ꯂꯛꯖꯔꯤ ꯑꯣꯏꯕ ꯍꯣꯇꯦꯜ ꯑꯃꯗ ꯎꯅꯗꯨꯅ ꯋꯥꯔꯤ ꯁꯥꯟꯅꯔꯤ꯫ ꯃꯈꯜ ꯃꯈꯥ ꯀꯌꯥꯒꯤ ꯃꯤꯅ ꯀ꯭ꯔꯤꯛ ꯀ꯭ꯔꯤꯛ ꯏꯟꯅꯗꯨꯅ ꯌꯥꯝꯅ ꯐꯖꯔꯕ 7 ꯁ꯭ꯇꯥꯔ ꯍꯣꯇꯦꯜꯅꯤ꯫ ꯃꯐꯝꯗꯨ ꯌꯥꯝ ꯂꯥꯡꯉꯦ ꯍꯥꯏꯗꯨꯅ ꯗꯥꯏꯅꯥꯅ ꯌꯥꯗꯗꯨꯅ ꯔꯨꯝ ꯑꯃꯗ ꯑꯅꯤꯗꯨ ꯎꯅꯗꯨꯅ ꯐꯝꯂꯤ꯫ ꯗꯥꯏꯅꯥꯒꯤ ꯃꯤꯠꯌꯦꯡ ꯅꯥꯌꯦꯡ ꯆꯤꯡꯂꯦꯟꯅ ꯎꯕꯗꯇ ꯈꯪꯂꯕꯅꯤ꯫ ꯀꯔꯤꯒꯤ ꯈꯪꯂꯣꯏ? ꯃꯇꯝꯁꯤꯒꯤ ꯅꯨꯄꯥꯅꯤ꯫ ꯅꯨꯄꯤꯒꯤ ꯏꯔꯥꯡ ꯄꯨꯕ ꯃꯤꯅꯣꯛꯄꯨ ꯅꯨꯄꯥ ꯑꯃꯅ ꯀꯔꯤꯒꯤ ꯈꯪꯗꯅꯤ? ꯈꯪꯂꯕꯁꯨ ꯃꯍꯥꯛ ꯇꯨꯃꯤꯟ ꯂꯩꯁꯤꯜꯂꯤ ꯃꯊꯟ ꯈꯛꯇ꯫ ꯗꯥꯏꯅꯥ ꯇꯞꯅ ꯌꯥꯝ ꯅꯨꯡꯁꯤꯕ ꯈꯣꯟꯖꯦꯜ ꯑꯃꯗ, "ꯗꯥ ꯆꯤꯡꯂꯦꯟ, ꯀꯩꯁꯨ ꯆꯥꯗꯗꯤ ꯀꯩꯗꯧꯔꯒꯦ?" ꯆꯤꯡꯂꯦꯟ ꯀꯩꯁꯨ ꯇꯧꯗꯕ ꯁꯥꯗꯨꯅ, "ꯑꯩ ꯄꯨꯛꯁꯦ ꯏꯊꯟ ꯊꯟꯒꯠꯄ, ꯅꯪ ꯁꯨꯝ ꯆꯥꯔꯣ꯫" ꯗꯥꯏꯅꯥ ꯃꯃꯥꯏꯗꯨ ꯍꯥꯏꯐꯦꯠ ꯄꯩꯊꯣꯛꯂꯗꯨꯅ, "ꯑꯩ ꯏꯊꯟꯗ ꯆꯥꯎ ꯀꯥꯏꯅꯒ, ꯄꯨꯛ ꯐꯠꯇꯕꯣ? ꯂꯥꯎꯕ, ꯆꯥꯃꯤꯟꯅꯁꯤ꯫" ꯃꯈꯨꯠꯇꯨ ꯆꯤꯡꯁꯤꯟꯗꯨꯅ ꯆꯥꯗꯕ ꯌꯥꯔꯣꯏ ꯍꯥꯏꯒꯨꯝ ꯐꯣꯔꯁꯇ ꯅꯝꯁꯤꯟꯅꯕ ꯍꯣꯠꯅꯔꯛꯂꯤ꯫ ꯆꯤꯡꯂꯦꯟ ꯐꯅ ꯈꯟꯅꯗꯤ ꯆꯥꯗꯅꯕ ꯍꯣꯠꯅꯕꯅꯤ꯫ ꯑꯗꯨꯕꯨ ꯅꯨꯄꯤ ꯃꯥꯒꯤ ꯀꯔꯝꯕ ꯃꯌꯥꯅꯅꯣ ꯆꯥꯕꯗꯨ ꯑꯗꯨꯝ ꯌꯥꯔꯤ꯫ ꯗꯥꯏꯅꯥ ꯈꯔ ꯊꯛꯈ꯭ꯔꯦ ꯈꯪꯕꯒ ꯌꯥꯔꯅꯤ ꯈꯟꯅ ꯍꯦꯟꯅ ꯍꯦꯟꯅ ꯊꯛꯆꯜꯂꯛꯂꯤ꯫ "ꯁꯦꯕ, ꯂꯣꯏ ꯊꯛꯆꯤꯜꯂꯣꯕ, ꯅꯨꯄꯥ ꯅꯠꯇꯗꯧꯅ꯫" ꯆꯤꯡꯂꯦꯟ ꯒ꯭ꯂꯥꯁꯇꯨ ꯄꯥꯏꯔꯒ ꯇꯞꯅ ꯇꯞꯅ ꯊꯛꯄ ꯍꯧꯈ꯭ꯔꯦ꯫ ꯗꯥꯏꯅꯥ ꯆꯤꯡꯂꯦꯟꯗ ꯃꯨꯟꯅ ꯌꯦꯡꯂꯗꯨꯅ ꯂꯩꯔꯤ꯫ ꯃꯊꯃꯣꯏꯗꯁꯨ ꯈꯜꯂꯤ, "ꯉꯁꯤꯗꯤ ꯅꯪ ꯀꯗꯥꯏꯗ ꯅꯥꯟꯊꯣꯛꯄ ꯉꯝꯒꯦ ꯌꯦꯡꯒꯦ꯫ ꯑꯩꯒꯤ ꯈꯨꯠꯇꯒꯤ ꯅꯥꯟꯊꯣꯛꯇꯨꯅ ꯆꯦꯟꯕ ꯉꯝꯕ ꯀꯥꯏ꯫" ꯆꯤꯡꯂꯦꯟ ꯍꯩ ꯃꯍꯤꯗꯨ ꯊꯛꯂꯝꯕꯗꯒꯤ ꯃꯀꯣꯛ ꯉꯥꯎꯔꯛꯄ ꯍꯧꯔꯛꯂꯦ꯫ "ꯗꯥꯏꯅꯥ, ꯑꯩ ꯀꯣꯛꯁꯦ꯫" ꯃꯀꯣꯛꯇꯨꯗ ꯌꯥꯝ ꯀꯟꯅ ꯃꯊꯟꯇ ꯄꯥꯏꯁꯤꯟꯖꯩ꯫ ꯗꯥꯏꯅꯥꯁꯨ ꯀꯔꯤꯁꯨ ꯈꯪꯗꯕ ꯁꯥꯅ ꯌꯥꯝ ꯄꯥꯈꯠꯅ, "ꯗꯥ ꯆꯤꯡꯂꯦꯟ, ꯅꯪ ꯀꯩꯗꯧꯔꯒꯦ? ꯁꯦ, ꯃꯤꯠ ꯑꯝꯇ ꯄꯥꯡꯉꯨꯁꯦ꯫" ꯆꯤꯡꯂꯦꯟ ꯑꯗꯨꯝ ꯂꯦꯛꯊꯔꯛꯂꯦ꯫ ꯗꯥꯏꯅꯥꯒꯤ ꯄꯥꯝꯕꯣꯝꯗ ꯉꯥꯊꯗꯨꯅ ꯂꯩꯈ꯭ꯔꯦ꯫ ꯗꯥꯏꯅꯥ ꯃꯆꯤꯟꯗꯨ ꯆꯤꯛꯁꯤꯟꯗꯨꯅ ꯍꯥꯏꯔꯛꯂꯤ, "ꯑꯐꯕ ꯇꯥꯟꯖꯥꯁꯦ ꯅꯥꯟꯊꯣꯛꯍꯟꯕ ꯌꯥꯕ ꯅꯠꯇꯦ꯫ ꯑꯩ ꯍꯧꯖꯤꯛ ꯀꯩꯗꯧꯕ ꯇꯥꯏ?" ꯆꯤꯡꯂꯦꯟꯗꯣ ꯍꯥꯏꯐꯦꯠ ꯁꯧꯔꯒ ꯅꯥꯀꯟꯗ ꯊꯥꯗꯨꯅ ꯂꯩꯔꯤꯕ ꯕꯦꯗꯇꯨꯗ ꯄꯨꯁꯤꯟꯗꯨꯅ ꯍꯤꯞꯍꯜꯂꯤ꯫ ꯆꯤꯡꯂꯦꯟꯗꯤ ꯑꯁꯤꯕ ꯑꯃꯒꯨꯝ ꯇꯥꯗꯨꯅ ꯂꯩꯈ꯭ꯔꯕꯅꯤ꯫ ꯗꯥꯏꯅꯥ ꯆꯤꯡꯂꯦꯟꯒꯤ ꯏꯖꯠ ꯁꯣꯛꯄ ꯌꯥꯕ ꯃꯄꯥ ꯐꯥꯎ ꯌꯧꯅ ꯐꯤ ꯊꯣꯡꯗ꯭ꯔꯕ ꯍꯛꯆꯥꯡꯒꯤ ꯀꯌꯥꯠꯄꯨ ꯂꯣꯟꯅ ꯚꯤꯗꯤꯑꯣ ꯅꯝꯂꯤ꯫ ꯃꯥꯅ ꯅꯥꯀꯟꯗ ꯍꯤꯞꯆꯤꯟꯗꯨꯅ ꯃꯥꯁꯨ ꯚꯤꯗꯤꯑꯣꯗꯨꯗ ꯌꯥꯎꯅꯕ ꯍꯣꯠꯅꯩ꯫ ꯇꯧꯔꯤꯕ ꯃꯑꯣꯡꯗꯨ ꯆꯤꯡꯂꯦꯟꯕꯨ ꯃꯥꯅ ꯄꯥꯝꯃꯟꯈꯤꯕꯒꯤꯅꯤ꯫ ꯀꯔꯤꯒꯨꯝꯕ ꯊꯧꯑꯣꯡ ꯑꯃꯗꯒꯤ ꯂꯥꯞꯅꯈꯤꯗꯧꯕ ꯇꯥꯔꯕꯗꯤ ꯚꯤꯗꯤꯑꯣꯁꯤꯒꯤ ꯃꯇꯦꯡꯅ ꯃꯥꯅ ꯋꯥ ꯆꯥꯎꯅ ꯉꯥꯡꯕ ꯉꯝꯂꯅꯤ ꯈꯟꯈꯤꯕꯅꯤ꯫ ꯅꯨꯃꯤꯠ ꯅꯤꯅꯤꯃꯨꯛꯀꯤ ꯃꯇꯨꯡꯅꯤ꯫ ꯂꯨꯋꯥꯡꯒꯤ ꯃꯃꯥ ꯃꯦꯝꯃꯗꯣ ꯃꯁꯥꯗꯣ ꯃꯤꯄꯥꯏꯕꯅ ꯃꯌꯨꯝꯗ ꯍꯜꯂꯛꯂꯒ ꯐ꯭ꯔꯤꯡ ꯐ꯭ꯔꯤꯡ ꯆꯣꯡꯂꯤ꯫ "ꯏꯁ, ꯂꯣꯏꯔꯦꯗꯅ, ꯑꯩꯗꯤ ꯂꯣꯏꯔꯦ꯫ ꯏꯅꯥꯎꯅꯨꯄꯤꯒꯤ ꯃꯆꯥꯗꯨꯗ ꯑꯩꯈꯣꯏꯗꯤꯅꯦ, ꯌꯨꯝꯁꯤꯕꯨ ꯊꯨꯒꯥꯏꯕꯤ ꯂꯥꯛꯄꯤ ꯃꯧꯁꯤꯒꯤ ꯃꯅꯥꯎꯅꯨꯄꯤꯗꯨꯅꯅꯦ, ꯅꯝꯗꯅ ꯂꯩꯁꯤꯜꯂꯛꯑꯦꯅꯦ꯫ ꯁꯤꯗꯕꯨ ꯀꯃꯥꯏꯅ ꯇꯧꯗꯣꯏꯅꯣꯃꯦ?" ꯃꯈꯣꯡꯗꯨ ꯊꯤꯟ ꯊꯤꯟꯗꯨꯅ ꯌꯥꯝꯅ ꯆꯥꯛꯅ ꯄꯥꯝꯗꯕꯒꯤ ꯃꯑꯣꯡ ꯑꯃ ꯎꯠꯇꯨꯅ ꯇꯧꯔꯒ ꯂꯩꯔꯤ꯫ "ꯑꯃ ꯂꯥꯛꯄꯁꯤ ꯐꯥꯎꯕ ꯀꯗꯥꯏꯗꯅꯣ ꯍꯥꯏꯅꯔꯤꯉꯩꯁꯤꯗ ꯑꯃꯃꯨꯛ ꯆꯞ ꯃꯥꯟꯅꯅ ꯂꯥꯛꯁꯤꯜꯂꯛꯑꯕ꯫ ꯈꯪꯅꯤꯕ, ꯑꯃꯁꯤꯁꯨ ꯌꯨꯝꯁꯤꯗ ꯂꯩꯕ ꯉꯝꯈꯤꯕ꯭ꯔꯥ ꯌꯦꯡꯒꯦ꯫ ꯃꯃꯥꯏ ꯑꯁꯤꯕꯨ ꯊꯝꯍꯜꯂꯤꯅꯦꯍꯦ꯫ ꯑꯁꯨꯛ ꯌꯥꯝꯅ ꯑꯣꯠꯇꯅ ꯇꯧꯔꯤꯕꯁꯤ ꯃꯅꯥꯗꯒ ꯍꯥꯞꯄ ꯅꯠꯇꯦꯅꯦ꯫" ꯄ꯭ꯔꯞ ꯄ꯭ꯔꯞ ꯏꯃꯨꯡꯗ ꯆꯪꯂꯛꯂꯒ ꯃꯥꯂꯤꯌꯥꯕꯨ ꯊꯤꯕ ꯍꯧꯔꯛꯂꯤ꯫ ꯃꯈꯣꯜꯗꯨ ꯂꯥꯛ ꯂꯥꯛꯇꯅ ꯀꯧꯔꯛꯂꯤ꯫ "ꯑꯩꯈꯣꯏ ꯌꯨꯝꯒꯥꯏꯕꯤꯗꯣ ꯀꯗꯥꯏ ꯂꯩꯈ꯭ꯔꯦ? ꯉꯁꯤ ꯊꯤꯛ ꯇꯧꯒꯦ, ꯈꯪꯅꯤꯅꯦ ꯃꯁꯦ꯫ ꯍꯦ, ꯃꯤꯅꯥꯏꯅꯨꯕꯤ! ꯃꯤꯅꯥꯏꯅꯨꯕꯤ! ꯀꯧꯔꯤꯁꯤ ꯇꯥꯗ꯭ꯔꯅꯦ ꯅꯪꯕꯣ?" ꯃꯥꯂꯤꯌꯥ ꯃꯃꯥꯅ ꯀꯧꯕꯗꯨ ꯇꯥꯔꯒ ꯊꯨꯅ ꯃꯄꯥꯟꯗ ꯆꯦꯟꯊꯣꯔꯛꯂꯤ꯫ "ꯏꯃꯥ, ꯑꯩ ꯇꯥꯏ꯫ ꯆꯥꯛꯈꯨꯝꯗ ꯊꯕꯛ ꯑꯃꯈꯛ ꯇꯧꯖꯔꯨꯕꯅꯤ꯫" ꯃꯦꯃꯥ ꯌꯥꯝ ꯁꯥꯎꯅ ꯃꯈꯨꯠꯀꯗꯨ ꯊꯤꯜꯂꯗꯨꯅ, "ꯀꯔꯤ ꯊꯕꯛ ꯇꯧꯔꯤꯕ ꯅꯪꯅ, ꯍꯥ? ꯅꯣꯏꯒꯤ ꯏꯃꯨꯡꯅ ꯒ꯭ꯌꯥꯟ ꯇꯥꯕ ꯃꯆꯥ ꯃꯁꯨ ꯄꯥꯝꯕꯁꯤꯗꯤ ꯄꯥꯝꯈ꯭ꯔꯦꯗꯀꯣ꯫ ꯅꯄꯨꯟꯁꯤꯗꯨꯗ ꯑꯐꯕ ꯅꯨꯄꯥ ꯑꯝꯇꯗꯤ ꯎꯅꯔꯛꯇ꯭ꯔꯕꯅꯤꯅ, ꯃꯤꯒꯤ ꯃꯆꯥ ꯑꯐꯕꯗꯣ ꯎꯔꯒ ꯅꯣꯏꯗꯤ ꯆꯣꯞꯄꯤꯅꯤꯅꯦ꯫" ꯃꯥꯂꯤꯌꯥ ꯒ꯭ꯌꯥꯟ ꯃꯦꯟ ꯇꯥꯗꯕ ꯋꯥꯗꯨꯗ ꯌꯥꯝ ꯉꯛꯅꯤꯡꯂꯗꯨꯅ, "ꯍꯥꯏꯔꯤꯁꯤꯕꯨ ꯏꯃꯥ, ꯀꯅꯥ ꯀꯩꯗꯧꯕ?" "ꯀꯅꯥ ꯀꯩꯗꯧꯕ ꯀꯥꯏꯅꯒ? ꯅꯪꯒꯤ ꯅꯅꯥꯎꯅꯨꯄꯤꯗꯨꯅ ꯑꯩꯈꯣꯏꯒꯤ ꯑꯉꯥꯡꯗ ꯐꯥꯔꯒ ꯆꯦꯜꯂꯛꯑꯦ ꯍꯥꯏꯁꯤꯗꯤ ꯅꯪꯗꯤ ꯄꯥꯎ ꯇꯥꯔꯝꯈꯤꯔꯣꯏꯅꯦ꯫" ꯃꯥꯂꯤꯌꯥꯗꯨ ꯌꯥꯝ ꯇꯞꯅ, "ꯏꯃꯥ, ꯑꯩꯈꯣꯏ ꯗꯥꯏꯅꯥꯒꯤ ꯋꯥꯔꯥ?" "ꯅꯠꯇ꯭ꯔꯕꯗꯤ, ꯅꯃꯥꯗꯣ ꯄꯣꯛꯇꯕꯅꯤꯅ ꯃꯆꯥꯔꯣꯏꯁꯨ ꯐꯠꯇꯦꯅꯦ꯫ ꯑꯗꯨꯅ ꯌꯥꯔꯣꯏꯕ꯫ ꯌꯨꯝꯒꯥꯏꯕꯤ ꯉꯥꯛꯇꯅꯅꯦ ꯏꯃꯨꯡꯁꯦ ꯄꯥꯟꯒꯗꯧꯔꯦ꯫" ꯃꯥꯂꯤꯌꯥ ꯁꯥꯎꯅꯤꯡꯕꯗꯤ ꯄꯣꯛꯂꯦ꯫ ꯌꯨꯝꯁꯤꯗ ꯍꯦꯛ ꯈꯣꯡ ꯊꯥꯡꯗꯣꯔꯛꯄ ꯅꯨꯃꯤꯠꯇꯒꯤ ꯃꯥꯒꯤ ꯍꯥꯟꯅꯒꯤ ꯃꯌꯨꯝ ꯍꯥꯏꯕꯗꯨ ꯀꯥꯎꯊꯣꯛꯅꯕ ꯍꯣꯠꯅꯔꯛꯈ꯭ꯔꯕꯅꯤ꯫ ꯁꯥꯒꯩ ꯅꯥꯇꯩ ꯃꯃꯥ ꯃꯄꯥ ꯄꯨꯝꯅꯃꯛꯄꯨ ꯋꯥꯔꯧꯈꯤꯕꯗꯨꯅ ꯃꯥ ꯑꯃꯨꯛ ꯍꯟꯅ ꯃꯣꯏꯒꯤ ꯋꯥꯈꯜ ꯈꯜꯂꯔꯣꯏ ꯈꯟꯈ꯭ꯔꯕꯅꯤ꯫ ꯋꯥꯔꯁꯨ ꯋꯥꯅ, ꯁꯤꯔꯁꯨ ꯏꯃꯨꯡꯁꯤꯗ ꯁꯤꯔꯒꯦ ꯈꯟꯈ꯭ꯔꯦ꯫ ꯑꯗꯨꯕꯨ ꯉꯁꯤ ꯃꯥꯒꯤ ꯏ ꯃꯔꯤ ꯑꯃꯕꯨ ꯄꯥꯝꯗ꯭ꯔꯒ ꯃꯉꯣꯟꯗ ꯇꯠꯇꯅ ꯆꯩꯕꯤꯕꯗꯨꯅ ꯈꯠꯅ ꯍꯧꯔꯛꯄꯁꯦ ꯇꯥꯔꯒ ꯃꯁꯥ ꯄꯨꯝꯕ ꯈꯥꯡꯕ ꯉꯝꯗꯅ ꯊꯛ ꯊꯛ ꯅꯤꯛꯇꯨꯅ ꯂꯩꯔꯤ꯫ ꯃꯥꯂꯤꯌꯥ ꯌꯥꯝ ꯇꯞꯅ ꯀꯞꯉꯥꯡ ꯇꯧꯗꯨꯅ ꯍꯥꯏꯖꯔꯛꯂꯤ, "ꯏꯃꯥ, ꯆꯩꯕꯤꯌꯨ, ꯉꯥꯡꯕꯤꯌꯨ, ꯑꯗꯨꯕꯨ ꯑꯩ ꯃꯣꯏ ꯑꯝꯇꯒ ꯃꯔꯤ ꯂꯩꯅꯖꯗ꯭ꯔꯦ꯫ ꯃꯣꯏꯒꯤ ꯋꯥ ꯑꯝꯇ ꯑꯩꯉꯣꯟꯗ ꯍꯥꯏꯕꯤꯔꯅꯨ꯫" ꯃꯦꯝꯃꯗꯨ ꯁꯠ ꯁꯥꯎꯒꯠꯂꯛꯂꯗꯨꯅ, "ꯀꯔꯤ? ꯉꯝꯃꯤꯗꯀꯣ ꯏꯕꯦꯝꯃ! ꯀꯔꯤ ꯂꯧꯕꯨ ꯁꯤꯖꯤꯟꯅꯔꯒ ꯏꯃꯨꯡꯁꯤꯗꯒꯤꯅꯦ ꯀꯔꯤ ꯍꯨꯒꯦꯅ ꯂꯥꯛꯄꯤꯔꯤꯅꯣ? ꯄꯦꯜꯂꯦꯅꯦ ꯍꯦ ꯑꯩꯈꯣꯏꯗꯤ, ꯅꯨꯄꯥ ꯐꯥꯕꯤꯁꯤꯡꯁꯤꯗꯤ!" ꯃꯥꯂꯤꯌꯥ ꯈꯥꯡꯕ ꯉꯝꯗ ꯌꯥꯝ ꯁꯥꯎꯅ ꯂꯥꯎꯔꯛꯂꯤ, "ꯏꯃꯥ, ꯌꯥꯔꯦ ꯇꯣꯛꯑꯣ, ꯑꯩ ꯄꯦꯜꯂꯦ꯫ ꯑꯩ ꯅꯨꯄꯥ ꯐꯥꯕꯤ ꯅꯠꯇꯤꯌꯦ꯫ ꯅꯪꯒꯤ ꯅꯆꯥꯅ ꯂꯥꯟꯕꯗꯨꯗꯤ ꯀꯔꯤꯁꯨ ꯍꯥꯏꯗ ꯑꯩꯉꯣꯟꯗ ꯄꯪꯇꯥꯏ ꯇꯥꯏꯅꯔꯤꯁꯤꯕꯨ? ꯏꯃꯥꯒꯤꯁꯦ ꯑꯩꯉꯣꯟꯗꯒꯤ ꯀꯔꯤ ꯅꯨꯡꯉꯥꯏꯇꯕ ꯂꯩꯒꯦ?" ꯃꯦꯝꯃꯗꯨ ꯌꯥꯝ ꯁꯥꯎꯕ ꯍꯥꯏꯗꯨ ꯑꯣꯏꯔꯦ꯫ ꯀꯩꯁꯨ ꯂꯩꯇꯕꯤ ꯅꯨꯄꯤ ꯑꯃꯅ ꯃꯥꯒꯤ ꯆꯤꯟꯊꯛꯇ ꯈꯨꯝꯂꯛꯂꯤ꯫ ꯇꯥꯕꯗ ꯃꯁꯥ ꯄꯨꯝꯕꯗꯨ ꯐꯨꯟꯒꯠꯂꯛꯇꯨꯅ ꯃꯥꯂꯤꯌꯥꯕꯨ ꯂꯥꯛꯇꯨꯅ ꯏꯜꯂꯤ꯫ "ꯍꯩ, ꯃꯤꯅꯥꯏ ꯅꯨꯄꯤ! ꯃꯤꯅꯥꯏ ꯅꯪꯅ ꯍꯪꯒꯅ ꯈꯨꯝꯕ ꯌꯥꯕ ꯃꯤꯔꯣ ꯑꯩꯁꯦ?" ꯃꯥꯂꯤꯌꯥꯅ ꯏꯁꯤꯡ ꯑꯁꯥꯕ ꯊꯥꯡꯒꯠꯇꯨꯅ ꯊꯝꯂꯝꯕꯗꯨ ꯄ꯭ꯔꯞ ꯄ꯭ꯔꯞ ꯂꯧꯔꯨꯔꯒ ꯃꯥꯂꯤꯌꯥꯒꯤ ꯃꯁꯥꯗ ꯂꯥꯛꯇꯅ ꯍꯩꯖꯤꯜꯂꯛꯂꯤ꯫ ꯈꯥꯡꯕ ꯉꯝꯗ ꯃꯥꯂꯤꯌꯥꯗꯣ ꯌꯥꯝ ꯋꯥꯅ ꯐ꯭ꯔꯤꯡ ꯐ꯭ꯔꯤꯡ ꯆꯣꯡꯂꯒ ꯂꯥꯎꯔꯛꯂꯤ꯫ "ꯈꯪꯕ꯭ꯔꯥ, ꯃꯤꯅꯥꯏ ꯅꯨꯄꯤꯅ, ꯅꯪꯗ ꯁꯤꯈ꯭ꯔꯣꯅꯦ ꯍꯦ!" ꯆꯥꯛꯈꯨꯝꯗ ꯂꯩꯔꯤꯕ ꯊꯥꯡꯗꯣ ꯁꯠ ꯎꯠꯂꯗꯨꯅ, "ꯅꯪ ꯁꯤꯅ ꯊꯤꯟꯗꯨꯅ ꯍꯥꯠꯂꯨꯔꯣ꯫ ꯍꯥꯠꯇꯣꯛꯂꯕ ꯃꯇꯨꯡ ꯀꯅꯥꯁꯨ ꯈꯪꯍꯟꯗꯅ ꯐꯨꯝꯈꯤꯕꯗꯅꯦ ꯀꯅꯥꯅꯁꯨ ꯅꯪꯕꯨ ꯊꯤꯔꯛꯑꯣꯏꯅꯦ꯫" ꯃꯁꯥꯗꯨ ꯊꯛ ꯊꯛ ꯅꯤꯛꯅ ꯊꯥꯡꯗꯨ ꯎꯠꯂꯒ ꯃꯥꯂꯤꯌꯥ ꯇꯞꯅ ꯁꯨꯝ ꯁꯨꯝ ꯆꯪꯁꯤꯜꯂꯛꯂꯤ꯫ ꯃꯦꯝ ꯑꯗꯨ ꯁꯥꯎꯅ ꯁꯞꯇ꯭ꯔ ꯑꯃꯒ ꯂꯥꯛꯄꯗꯨ ꯎꯔꯒ ꯍꯦꯟꯖꯥ ꯏꯃꯨꯡꯗꯒꯤ ꯈꯪꯄ꯭ꯔꯦꯛ ꯈꯪꯅ ꯂꯥꯎꯔꯒ ꯆꯦꯟꯁꯤꯜꯂꯛꯂꯤ꯫ "ꯃꯕꯣꯛ! ꯃꯕꯣꯛ! ꯀꯩꯅꯣ ꯏꯅꯝꯇꯣꯟꯅ ꯇꯧꯏꯗꯨꯕꯣ?" ꯃꯦꯝ ꯑꯃ ꯁꯥꯎꯅ ꯍꯦꯟꯖꯥꯗ ꯌꯦꯡꯂꯛꯂꯤ꯫ ꯌꯥꯝ ꯁꯥꯎꯕꯒꯤ ꯈꯣꯟꯖꯦꯜ ꯑꯃꯗ ꯍꯦꯟꯖꯥꯕꯨ ꯆꯩꯔꯛꯂꯤ꯫ "ꯍꯩ, ꯑꯉꯥꯡ ꯅꯪ ꯀꯩꯗꯧꯕ ꯂꯥꯛꯏꯅꯣ ꯁꯤꯗ? ꯍꯥ? ꯌꯥꯝ ꯊꯨꯅ ꯆꯠꯈ꯭ꯔꯣ, ꯆꯠꯂꯣ꯫ ꯄ꯭ꯔꯞ ꯄ꯭ꯔꯞ ꯊꯨꯅ ꯆꯠꯈ꯭ꯔꯣ꯫" ꯍꯦꯟꯖꯥ ꯉꯝꯂꯣꯏ ꯍꯥꯏꯕꯒꯨꯝ ꯃꯉꯛꯇ ꯍꯥꯏꯔꯗꯨꯅ, "ꯑꯩ ꯇꯜꯂꯦ꯫ ꯏꯅꯝꯇꯣꯟ ꯑꯗꯨꯃꯥꯏꯅ ꯇꯧꯅꯨ꯫ ꯃꯥꯕꯣꯛ, ꯅꯪ ꯏꯅꯝꯇꯣꯟ ꯑꯗꯨꯃꯥꯏꯅ ꯇꯧꯅꯨ꯫" ꯃꯈꯥꯗ ꯏꯔꯪ ꯂꯪꯅꯕꯗꯨ ꯇꯥꯔꯒ ꯋꯥꯡꯊꯣꯏꯗꯨ ꯊꯨꯅ ꯆꯦꯟꯊꯣꯔꯛꯂꯤ꯫ "ꯀꯩꯗꯧꯕ ꯌꯥꯎꯔꯒꯦ? ꯍꯦꯟꯖꯥ! ꯍꯦꯟꯖꯥ! ꯀꯅꯥ ꯀꯩꯗꯧꯅꯔꯒꯦ?" ꯍꯦꯟꯖꯥ ꯃꯆꯤꯟ ꯈꯨꯝꯂꯗꯨꯅ ꯃꯥꯒꯤ ꯗꯥꯝꯆꯥꯗ ꯑꯃꯨꯛ ꯌꯦꯡ, ꯃꯃꯥꯕꯣꯛꯂꯣꯝꯗ ꯑꯃꯨꯛ ꯌꯦꯡ ꯇꯧꯔꯒ ꯂꯩꯔꯤ꯫ ꯋꯥꯡꯊꯣꯏꯗꯨ ꯊꯨꯅ ꯌꯧꯁꯤꯜꯂꯛꯂꯗꯨꯅ, "ꯍꯦꯟꯖꯥ, ꯀꯅꯥ ꯀꯩꯗꯧꯅꯔꯦ?" ꯆꯪꯉꯛꯄꯗꯨ ꯑꯗꯨꯝ ꯎꯔꯦ, ꯃꯃꯥꯒꯤ ꯃꯈꯨꯠꯇ ꯊꯥꯡ ꯑꯃ ꯄꯥꯏꯔꯒ ꯂꯦꯞꯇꯨꯅ ꯂꯩꯔꯝꯕꯗꯨ꯫ ꯑꯃꯨꯛ ꯃꯈꯥꯗ ꯌꯦꯡꯊꯔꯨꯕꯗ ꯃꯥꯂꯤꯌꯥꯗꯨ ꯃꯁꯥꯗꯨ ꯌꯥꯝ ꯀꯤꯅ ꯇꯛ ꯇꯛ ꯅꯤꯛꯂꯒ ꯂꯩꯔꯝꯕꯗꯨ ꯎꯔꯒ ꯊꯨꯅ ꯆꯦꯟꯁꯤꯜꯂꯛꯂꯤ꯫ ꯃꯥꯂꯤꯌꯥꯕꯨ ꯊꯨꯅ ꯆꯤꯡꯈꯠꯅꯕ ꯂꯥꯛꯅꯩ꯫ ꯃꯃꯥꯗꯁꯨ ꯑꯃꯨꯛ ꯑꯣꯟꯁꯤꯟꯗꯨꯅ, "ꯀꯩꯅꯣ ꯏꯃꯥ, ꯅꯣꯏ ꯇꯧꯔꯤꯁꯤꯕꯣ? ꯄꯨꯔꯥ ꯐꯠꯇꯕ ꯃꯤ ꯑꯣꯜꯂꯦꯅꯦ ꯅꯣꯏꯁꯦ꯫ ꯁꯦ, ꯏꯇꯩꯃ, ꯍꯧꯒꯠꯂꯣꯁꯦ꯫" ꯃꯦꯝ ꯑꯃ ꯁꯥꯎꯅ ꯊꯥꯡ ꯑꯗꯨ ꯂꯪꯊꯣꯛꯂꯝꯂꯒ ꯐꯦ ꯂꯥꯎꯗꯨꯅ ꯆꯠꯈ꯭ꯔꯦ꯫ ꯃꯁꯥꯗꯨ ꯄꯥꯏꯔꯒ ꯆꯤꯡꯈꯠꯄꯤꯔꯛꯄꯗꯨꯗꯗꯤ ꯃꯥꯂꯤꯌꯥꯗꯨ ꯃꯃꯥꯏꯗꯨ ꯁꯨꯛꯂꯒ ꯌꯥꯝ ꯅꯥꯕꯒꯤ ꯃꯑꯣꯡꯗ, "ꯋꯥꯡꯊꯣꯏ, ꯏꯇꯩꯃꯗ ꯄꯥꯏꯔꯛꯀꯅꯨ꯫ ꯄ꯭ꯂꯤꯖ, ꯅꯪ ꯏꯇꯩꯃꯗ ꯁꯣꯛꯀꯅꯨ꯫" ꯋꯥꯡꯊꯣꯏ ꯅꯨꯡꯉꯥꯏꯇꯕ ꯑꯃ ꯐꯥꯎꯈ꯭ꯔꯦ꯫ ꯆꯨꯝꯅꯇ ꯃꯥꯗꯤ ꯃꯇꯩꯃꯕꯨ ꯅꯨꯡꯁꯤꯔꯨꯕꯒꯤ ꯀꯟꯕꯤꯔꯨꯕ ꯈꯛꯇꯅꯤ꯫ ꯌꯨꯝꯁꯤꯗ ꯅꯧꯅ ꯂꯥꯛꯂꯤꯕ ꯃꯇꯩꯃꯁꯤꯗ ꯃꯥ ꯑꯍꯦꯟꯕ ꯋꯥꯈꯜ ꯈꯟꯕ ꯂꯩꯇꯦ꯫ ꯑꯗꯨꯕꯨ ꯉꯁꯤ ꯃꯥꯅ ꯈꯖꯤꯛ ꯁꯣꯛꯂꯨꯕꯗ ꯃꯁꯥꯗ ꯅꯨꯡꯉꯥꯏꯇꯕ ꯑꯃ ꯐꯥꯎꯈ꯭ꯔꯦ ꯈꯟꯗꯨꯅ ꯃꯥꯅ ꯍꯦꯟꯅ ꯅꯨꯡꯉꯥꯏꯖꯈꯤꯗ꯭ꯔꯦ꯫ ꯋꯥꯡꯊꯣꯏ ꯌꯥꯝ ꯅꯨꯡꯉꯥꯏꯇꯅ, "ꯏꯇꯩꯃ, ꯑꯩ ꯀꯩꯁꯨ ꯈꯟꯕ ꯂꯩꯖꯗꯦ꯫ ꯐꯔꯦ, ꯏꯇꯩꯃꯅ ꯋꯥꯈꯜ ꯂꯥꯟꯅ ꯂꯧꯕꯤꯔꯒꯗꯤ ꯑꯩ ꯏꯇꯩꯃꯗ ꯁꯣꯛꯆꯔꯣꯏ꯫" ꯃꯥꯂꯤꯌꯥꯗꯤ ꯄꯨꯡꯉꯛ ꯉꯛꯈ꯭ꯔꯦ꯫ ꯃꯥꯗꯤ ꯃꯁꯥꯗꯣ ꯏꯁꯤꯡ ꯑꯁꯥꯕ ꯍꯩꯖꯤꯟꯈꯤꯕꯗꯨꯅ ꯊꯨꯞꯄꯗ ꯂꯣꯏꯔꯕꯅꯤ꯫ ꯁꯦꯠꯂꯤꯕ ꯃꯐꯤꯗꯨ ꯂꯧꯊꯣꯛꯂꯨꯕꯗ ꯀꯔꯝꯅ ꯇꯧꯔꯝꯒꯅꯤ ꯍꯥꯏꯕ ꯉꯝꯗ꯭ꯔꯤ꯫ ꯊꯨꯝꯃꯟꯕꯒꯤ ꯆꯨꯝꯅꯗ ꯄꯥꯏꯕꯤꯅꯨ ꯍꯥꯏꯖꯔꯨꯕꯅꯤ꯫ ꯋꯥꯈꯜꯗꯨ ꯑꯣꯟꯅ ꯇꯩꯅꯅ ꯆꯠꯈꯤꯕꯗꯨꯗ ꯃꯥꯁꯨ ꯌꯥꯝ ꯅꯨꯡꯉꯥꯏꯇꯅ, "ꯋꯥꯡꯊꯣꯏ!" ꯀꯧꯔꯛꯂꯤꯕ ꯈꯣꯟꯖꯦꯜꯗꯨꯒꯤ ꯑꯔꯨꯝ ꯑꯌꯥꯡꯗꯨ ꯉꯥꯏꯍꯥꯛꯇꯨꯗ ꯋꯥꯡꯊꯣꯏ ꯀꯔꯤꯅꯣ ꯍꯥꯏꯕ ꯈꯪꯈꯤꯗ꯭ꯔꯦ꯫ "ꯉꯁꯤ ꯍꯥꯏꯕ ꯅꯨꯃꯤꯠꯁꯤꯗꯒꯤ ꯑꯩ ꯏꯇꯩꯃꯗ ꯑꯃꯨꯛ ꯍꯟꯅ ꯍꯧꯗꯅꯕꯁꯨ ꯍꯣꯠꯅꯖꯒꯦ꯫ ꯐꯔꯦ, ꯏꯇꯩꯃ, ꯑꯩ ꯂꯥꯟꯈ꯭ꯔꯦ꯫" ꯑꯁꯤꯈꯛ ꯍꯥꯏꯔꯝꯂꯒ ꯃꯐꯝꯗꯨꯗꯒꯤ ꯌꯥꯝ ꯊꯨꯅ ꯊꯣꯛꯈ꯭ꯔꯦ ꯋꯥꯡꯊꯣꯏꯗꯨ꯫ ꯍꯦꯟꯗ꯭ꯔꯥ ꯄꯥꯈꯠꯅ ꯃꯅꯝꯇꯣꯟꯒꯤ ꯃꯅꯥꯛꯇ ꯆꯦꯟꯁꯤꯟꯖꯩ꯫ "ꯏꯅꯝꯇꯣꯟ, ꯀꯩ ꯀꯩ ꯁꯣꯛꯀꯦ?" ꯃꯥꯂꯤꯌꯥ ꯍꯦꯟꯅ ꯍꯦꯟꯅ ꯀꯞꯅꯤꯡꯂꯛꯇꯨꯅ ꯀꯞꯊꯣꯔꯛꯂꯤ꯫ "ꯍꯦꯟꯖꯥ, ꯏꯅꯝꯃ ꯁꯣꯛꯄꯗꯤ ꯑꯔꯥꯏꯕꯅꯤ꯫ ꯅꯪ ꯅꯥꯝꯆꯥꯁꯦ ꯑꯩ ꯋꯥꯈꯜ ꯂꯥꯟꯅ ꯂꯧꯈ꯭ꯔꯦ꯫ ꯑꯩ ꯃꯉꯣꯟꯗ ꯂꯥꯟꯅ ꯌꯦꯡꯈꯤꯕ ꯂꯩꯇꯦ꯫ ꯅꯪ ꯅꯥꯝꯆꯥꯁꯦ ꯑꯝꯇ ꯈꯥꯝꯃꯨꯅꯦ꯫" ꯃꯈꯣꯜꯗꯨ ꯍꯦꯛꯅ ꯍꯦꯛꯅꯒ ꯀꯞꯆꯔꯛꯂꯤ꯫ ꯍꯦꯟꯖꯥ ꯌꯥꯝ ꯅꯨꯡꯉꯥꯏꯇꯕ ꯊꯧꯗꯣꯛ ꯍꯥꯏꯕꯗꯨ ꯑꯣꯏꯈ꯭ꯔꯦ ꯉꯁꯤꯒꯤ ꯅꯨꯃꯤꯠꯀꯤ ꯊꯧꯗꯣꯛꯁꯤꯅ꯫ ꯃꯅꯝꯃꯕꯨ ꯀꯞꯇꯅꯕ ꯊꯦꯝꯖꯤꯟꯕꯤꯔꯛꯂꯦ ꯍꯦꯟꯖꯥꯁꯨ꯫ ꯂꯨꯋꯥꯡꯗꯤ ꯍꯥꯟꯅꯗꯒꯤ ꯊꯦꯡꯅ ꯊꯦꯡꯅ ꯍꯜꯂꯛꯄꯁꯤ ꯃꯥꯒꯤ ꯍꯩꯅꯕꯤꯅꯤ, ꯃꯥꯒꯤ ꯂꯤꯆꯠꯅꯤ꯫ ꯌꯨ ꯍꯦꯛ ꯉꯥꯎꯔꯒꯅ ꯃꯥꯂꯤꯌꯥꯕꯨ ꯅꯤꯡꯁꯤꯡꯕꯤꯕ, ꯍꯦꯛ ꯉꯥꯎꯗ꯭ꯔꯒꯅ ꯃꯥ ꯃꯌꯨꯝꯁꯤꯗ ꯂꯩꯔꯤ ꯍꯥꯏꯕ ꯐꯥꯎꯕ ꯀꯥꯎꯊꯣꯛꯄꯤꯕꯅꯤ꯫ ꯑꯍꯤꯡꯗꯨꯃ ꯃꯥꯂꯤꯌꯥ ꯃꯁꯥ ꯄꯨꯝꯕ ꯊꯨꯞꯇꯨꯅ ꯇꯨꯝꯕ ꯌꯥꯗꯅ ꯐꯦꯟ ꯊꯥꯔꯒ ꯈꯥꯡꯖꯔꯤ꯫ ꯍꯦꯟꯖꯥꯕꯨ ꯁꯦꯕꯥ ꯇꯧꯕ ꯆꯪꯕ ꯌꯥꯔꯣꯏ ꯍꯥꯏꯅ ꯃꯅꯤ ꯃꯃꯧꯗꯨꯅ ꯊꯦꯡꯖꯤꯟꯗꯨꯅ ꯊꯝꯕꯤꯕꯅ ꯃꯥꯁꯨ ꯃꯅꯝꯃꯒꯤ ꯃꯅꯥꯛꯇ ꯆꯪꯕ ꯉꯝꯖꯗ꯭ꯔꯦ꯫ "ꯏꯅꯝꯃ, ꯑꯩ ꯅꯪꯒꯤ ꯅꯅꯥꯛꯇ ꯂꯥꯛꯇꯦ ꯍꯥꯏꯅ ꯁꯥꯎꯒꯅꯨꯀꯣ꯫ ꯑꯩ ꯁꯦꯡꯅ ꯎꯄꯥꯏ ꯂꯩꯇꯕꯒꯤꯅꯤ꯫" ꯃꯥꯁꯨ ꯀꯞꯄꯤ, ꯄꯦꯟꯗꯕ ꯃꯌꯥꯝꯗꯨꯅ꯫ ꯁꯣꯝꯗ ꯃꯥꯂꯤꯌꯥꯁꯨ ꯀꯞꯄꯗꯅ ꯂꯣꯏꯔꯦ꯫ ꯃꯊ꯭ꯋꯥꯏ ꯅꯨꯡꯉꯥꯏꯇꯕꯒ ꯃꯁꯥꯒꯤ ꯑꯅꯥꯕꯒ ꯑꯅꯤꯗꯨ ꯄꯥꯈꯤꯗꯨꯅ ꯀꯞ ꯀꯞꯇꯨꯅ ꯂꯩꯔꯤ꯫ "ꯏꯃꯥ, ꯅꯪ ꯂꯩꯔꯝꯂꯗꯤ ꯑꯩ ꯁꯨꯃꯥꯏꯅ ꯇꯧꯔꯣꯏꯀꯣ꯫ ꯑꯩ ꯌꯥꯝ ꯋꯥꯏꯌꯦ꯫ ꯑꯩ ꯅꯪꯒꯤ ꯅꯅꯥꯛꯇ ꯂꯧꯁꯤꯟꯕꯤꯔꯣ꯫ ꯁꯨꯃꯥꯏꯅ ꯀꯌꯥꯝ ꯀꯨꯏꯅ ꯁꯨꯝ ꯊꯝꯕꯤꯈꯤꯗꯣꯏꯅꯣ? ꯅꯣꯏꯗꯤ ꯑꯩꯒꯤ ꯏꯇꯧꯁꯦ ꯌꯦꯡꯂꯒ ꯄꯦꯟꯅ ꯂꯩꯔꯤ ꯅꯠꯇ꯭ꯔꯣ?" ꯑꯍꯤꯡꯗꯨꯃ ꯑꯋꯥ ꯃꯩꯆꯥꯛ ꯈꯥꯡꯕꯗ ꯁꯨꯛꯇꯨꯝ ꯇꯨꯝꯗꯅ ꯅꯣꯡꯉꯥꯟꯈ꯭ꯔꯦ꯫ ꯗꯥꯏꯅꯥꯁꯨ ꯆꯤꯡꯂꯦꯟꯗ ꯅꯝꯗꯅ ꯂꯩꯁꯤꯟꯈ꯭ꯔꯦ꯫ ꯂꯨꯋꯥꯡꯒꯤ ꯃꯃꯥ ꯃꯦꯝꯃꯒ ꯆꯤꯡꯂꯦꯟꯒꯤ ꯃꯃꯥ ꯆꯥꯎꯕꯤꯒ ꯄꯣꯛꯃꯤꯟꯅꯕ ꯃꯆꯤꯟ ꯃꯅꯥꯎꯅꯤ꯫ ꯆꯥꯎꯕꯤ ꯃꯃꯧ ꯍꯦꯛ ꯂꯥꯛꯈꯤꯕꯗꯒꯤ ꯅꯨꯡꯉꯥꯏꯕ ꯍꯥꯏꯕ ꯁꯔꯨꯛꯇꯨ ꯐꯪꯈꯤꯗ꯭ꯔꯕꯅꯤ꯫ ꯃꯤꯉꯣꯟꯗ ꯀꯌꯥ ꯀꯥꯏꯖꯕ ꯅꯨꯄꯤ ꯅꯠꯇꯦ꯫ ꯑꯗꯨꯕꯨ ꯃꯥꯒꯤ ꯀꯔꯤ ꯄꯥꯞ ꯂꯩꯕꯅꯅꯣ ꯑꯁꯨꯛ ꯋꯥꯅ ꯂꯩꯍꯟꯕꯤꯔꯤꯕꯁꯤ? ꯗꯥꯏꯅꯥ ꯌꯥꯝ ꯃꯨꯛꯇꯨꯅ ꯃꯥꯒꯤ ꯃꯌꯨꯝꯒꯨꯝ ꯑꯍꯜꯗꯨꯗ ꯂꯥꯎ ꯈꯣꯡꯗꯨꯅ ꯇꯧꯗꯨꯅ ꯉꯥꯡꯂꯤ꯫ "ꯍꯅꯨꯕꯤ, ꯑꯩ ꯊꯕꯛ ꯆꯠꯇꯧꯔꯦ꯫ ꯆꯥꯛꯇꯣ ꯅꯪꯅ ꯈꯔ ꯊꯣꯡꯉꯣ꯫" ꯆꯥꯎꯕꯤ ꯇꯨꯃꯤꯟ ꯌꯦꯡꯗꯨꯅ, "ꯅꯪꯅ ꯆꯠꯊꯣꯛꯇ꯭ꯔꯤꯉꯩꯗ ꯐꯠ ꯍꯦꯛ ꯊꯣꯡꯗꯣꯛꯎꯗꯅ ꯏꯃꯧꯁꯤꯗꯤ꯫ ꯑꯦ, ꯁꯤꯈꯛ ꯇꯧꯕꯁꯤꯗ ꯀꯌꯥꯝ ꯋꯥꯗꯅ ꯏꯃꯥꯗꯤ?" ꯆꯥꯎꯕꯤꯁꯨ ꯍꯥꯏꯐꯦꯠ ꯁꯥꯎꯒꯠꯂꯛꯇꯨꯅ ꯑꯣꯝꯈꯠꯂꯝꯕ ꯄꯦꯟꯗꯕꯗꯣ ꯃꯄꯥꯟꯗ ꯐꯨꯗꯣꯔꯛꯂꯤ꯫ "ꯍꯩꯃꯥ, ꯅꯍꯥꯟꯈꯩꯁꯨ ꯏꯃꯥꯅ ꯑꯗꯨꯝ ꯊꯣꯡꯗꯨꯅ ꯂꯥꯛꯂꯤ꯫ ꯑꯩꯕꯨ ꯀꯔꯤ ꯍꯥꯏꯔꯒꯦꯅꯦ?" ꯗꯥꯏꯅꯥ ꯃꯤ ꯎꯁꯤꯠꯇꯅ ꯐꯜꯂꯒ ꯂꯦꯞꯂꯗꯨꯅ, "ꯊꯣꯡꯕ ꯊꯣꯡꯕ ꯅꯨꯡꯇꯤꯒꯤ ꯍꯦꯛ ꯊꯣꯡꯕꯤꯕꯗꯣ ꯀꯌꯥꯝ ꯀꯥꯏꯔꯒꯦꯅꯦ?" "ꯅꯍꯥꯟꯈꯩ ꯊꯣꯡꯂꯕꯁꯨꯅꯦ, ꯉꯁꯤꯗꯤ ꯏꯃꯥꯁꯦ ꯏꯁꯥ ꯉꯝꯗꯦ꯫ ꯏꯁꯥꯁꯤꯅꯕꯨ ꯅꯨꯡꯉꯥꯏꯔꯗꯤ ꯁꯨꯅꯤꯡꯗꯕꯤ ꯅꯣꯏꯒ ꯂꯧꯇꯥꯅꯗꯨꯅ ꯂꯩꯔꯣꯏꯅꯦ ꯏꯃꯥ꯫" ꯗꯥꯏꯅꯥ ꯁꯥꯎꯅ ꯃꯁꯥꯒꯗꯨ ꯑꯍꯜꯗꯨꯗ ꯆꯣꯡꯁꯤꯜꯂꯒ, "ꯏꯁ, ꯁꯨꯅꯤꯡꯗꯕꯤ ꯀꯥꯏꯅꯒ꯫ ꯏꯃꯥꯅ ꯀꯌꯥꯝ ꯁꯨꯅꯤꯡꯒꯦ? ꯑꯗꯨꯃꯥꯏꯅꯒꯗꯤ ꯇꯧꯕꯤ ꯂꯥꯛꯄꯤꯔꯛꯀꯅꯨ꯫" ꯃꯄꯥꯟꯗ ꯌꯧ ꯌꯧ ꯇꯧꯅꯔꯛꯄꯗꯨꯗ ꯆꯤꯡꯂꯦꯟꯗꯨ ꯃꯐꯤ ꯂꯣꯏꯁꯤꯟ ꯂꯣꯏꯁꯤꯟꯅ, "ꯀꯩꯅꯣ ꯗꯥꯏꯅꯥ, ꯏꯃꯥꯅ ꯑꯗꯨꯃꯥꯏꯅ ꯇꯧꯔꯤꯗꯨꯕꯣ?" ꯗꯥꯏꯅꯥ ꯆꯤꯡꯂꯦꯟ ꯊꯣꯛꯂꯛꯄꯗꯨꯗ ꯀꯞꯁꯤꯟꯅꯔꯛꯂꯤ꯫ "ꯌꯨꯝꯁꯤꯗꯅꯦ ꯑꯩꯒꯤ ꯍꯛ ꯑꯝꯇ ꯂꯩꯇꯕ ꯅꯠꯇ꯭ꯔꯣ? ꯑꯩꯁꯤꯕꯨ ꯌꯨꯝꯒꯤ ꯃꯧ ꯅꯠꯇ꯭ꯔꯕꯣ? ꯉꯁꯤꯈꯛ ꯇꯥꯃꯣꯒꯤ ꯃꯇꯨꯡ ꯏꯟꯅꯗꯨꯅ ꯊꯕꯛ ꯆꯠꯆꯔꯨꯈꯤꯒꯦ꯫ ꯆꯥꯛꯁꯦ ꯏꯃꯥꯅ ꯊꯣꯡꯕꯤꯌꯨ ꯍꯥꯏꯔꯨꯒꯅꯦ꯫ ꯏꯃꯥ ꯏꯄꯥ ꯂꯥꯏ ꯁꯝꯄꯇꯤ ꯂꯣꯏꯅ ꯀꯣꯊꯣꯛꯄꯤꯔꯒ ꯉꯥꯡꯕꯤꯔꯤꯁꯤꯕꯨ ꯑꯩꯁꯤꯕꯨ ꯀꯅꯥ ꯂꯩꯇꯦ ꯍꯥꯏꯗꯅ ꯎꯁꯤꯠꯇ꯭ꯔꯤꯕ ꯅꯠꯇ꯭ꯔꯣ?" ꯆꯤꯡꯂꯦꯟꯗꯣ ꯅꯨꯄꯤ ꯋꯥꯗꯣ ꯇꯥꯕꯗ ꯁꯥꯎꯅꯤꯡꯕꯅ ꯂꯣꯏꯈ꯭ꯔꯦ꯫ ꯑꯆꯨꯝ ꯑꯔꯥꯟꯗꯤ ꯀꯔꯤꯅꯣ ꯍꯥꯏꯅ ꯊꯤꯗ꯭ꯔꯛꯇ ꯐꯠ ꯁꯥꯎꯒꯠꯂꯛꯂꯦ꯫ "ꯑꯗꯨꯗꯤ ꯏꯃꯥ ꯅꯪꯁꯨ ꯂꯥꯟꯗ꯭ꯔꯣ? ꯑꯉꯥꯡꯁꯤꯅ ꯁꯤꯅꯤ ꯍꯥꯏꯔꯗꯤ ꯅꯣꯡ ꯐꯥꯗꯣꯛꯁꯨ ꯇꯧꯕꯤꯕ ꯐꯩꯗ꯫" ꯆꯥꯎꯕꯤ ꯄꯨꯡꯉꯛ ꯉꯛꯈ꯭ꯔꯦ꯫ ꯍꯥꯏꯗꯕ ꯋꯥ ꯑꯃꯗ ꯍꯥꯏ ꯍꯥꯏꯅ ꯀꯤꯠ ꯅꯝꯃꯛꯄꯗꯨꯗ ꯃꯁꯥꯗꯨ ꯊꯛꯀꯠꯈ꯭ꯔꯦ꯫ "ꯍꯩ, ꯆꯤꯡꯂꯦꯟ!" ꯃꯆꯥꯒꯤ ꯈꯣꯟꯗꯥꯗꯨꯗ ꯃꯃꯥꯗꯨ ꯋꯥꯔꯧꯅ ꯀꯧꯖꯔꯛꯂꯤ꯫ ꯑꯗꯨꯕꯨ ꯆꯤꯡꯂꯦꯟꯅ ꯊꯋꯥ ꯁꯥꯗ ꯑꯃꯨꯛꯁꯨ ꯍꯥꯏꯔꯛꯂꯤ꯫ "ꯏꯃꯥ ꯍꯣꯏꯁꯨꯅꯤ, ꯑꯍꯜ ꯑꯣꯏꯔꯕꯅꯤ, ꯈꯤꯇ ꯂꯦꯝꯕ ꯇꯝꯕꯤꯌꯨ꯫ ꯈꯖꯤꯛꯇꯗ ꯃꯤꯒꯤ ꯃꯃꯥ ꯃꯄꯥ ꯄꯜꯂꯒ ꯋꯥ ꯉꯥꯡꯉꯤꯕꯗꯨꯕꯨ, ꯑꯁ, ꯁꯤꯗꯤ ꯌꯥꯔꯣꯏꯗ꯫" ꯆꯥꯎꯕꯤ ꯃꯄꯤ ꯇꯥꯅ ꯑꯩ ꯂꯥꯟꯗꯦ ꯍꯥꯏꯕꯒꯨꯝ ꯋꯥꯗꯨ ꯍꯥꯏꯕ ꯍꯧꯔꯛꯂꯤ꯫ "ꯆꯤꯡꯂꯦꯟ, ꯍꯧꯕꯗꯩ ꯍꯧꯅ ꯋꯥꯁꯦ ꯅꯪ ꯈꯪꯂꯕ꯭ꯔꯣ? ꯏꯃꯥꯅ ꯑꯗꯨꯝꯕ ꯋꯥ ꯉꯥꯡꯂꯝꯒꯅꯤ ꯍꯥꯏꯕꯁꯦ ꯏꯆꯥꯒꯤ ꯊꯃꯣꯏꯗꯨꯅꯕꯨ ꯌꯥꯅꯤꯡꯉꯕꯣ?" ꯗꯥꯏꯅꯥꯅ ꯃꯔꯛ ꯐꯠ ꯊꯠꯂꯗꯨꯅ, "ꯍꯥꯟꯅ ꯍꯥꯏꯗ꯭ꯔꯁꯨ ꯍꯧꯖꯤꯛꯇꯤ ꯍꯥꯏꯔꯦ꯫ ꯑꯣꯏꯔꯝꯗꯕ ꯀꯌꯥ ꯑꯣꯏꯔꯛꯄ ꯉꯥꯛꯇꯅꯦ꯫ ꯑꯐꯕ ꯀꯌꯥ ꯐꯠꯇꯕ ꯑꯣꯏꯈꯤꯕ ꯉꯥꯛꯇꯅꯤ꯫ ꯍꯟꯗꯛ ꯏꯃꯥꯅ ꯑꯩꯈꯣꯏꯗ ꯁꯥꯎꯅꯤꯡꯉꯦ ꯍꯥꯏꯕꯁꯦ ꯑꯩ ꯈꯔ ꯈꯪꯖꯩ꯫ ꯑꯗꯨꯅ ꯇꯥꯏꯅꯐꯝ ꯂꯩꯇꯦ꯫ ꯉꯁꯤꯒꯤ ꯊꯨꯠ ꯂꯥꯎꯕ ꯊꯧꯗꯣꯛꯁꯤꯗ ꯇꯥꯏꯅꯕꯅꯦ ꯍꯥꯏꯁꯦ ꯑꯩ ꯂꯣꯏꯅ ꯈꯪꯉꯤ꯫" ꯆꯧꯕꯤ ꯌꯥꯝ ꯉꯛꯅ, "ꯃꯧ, ꯅꯪꯒꯤ ꯅꯆꯤꯟꯃꯛꯇꯨꯅ?" ꯋꯥꯗꯨ ꯃꯈꯥ ꯁꯨꯝ ꯁꯥꯟꯊꯔꯛꯂꯕꯗꯤ ꯑꯐꯕ ꯑꯣꯏꯔꯛꯂꯔꯣꯏ ꯈꯟꯗꯨꯅ ꯗꯥꯏꯅꯥꯅ ꯏꯁꯝ ꯁꯝꯖꯤꯜꯂꯒ ꯑꯐꯕ ꯁꯥꯔꯛꯂꯤ꯫ "ꯗꯗꯥ, ꯑꯁꯨꯝ ꯇꯧ ꯂꯩꯔꯅꯨ꯫ ꯊꯕꯛ ꯆꯠꯂꯝꯗꯥꯏꯁꯤꯗ ꯂꯥꯎꯅꯔꯒ ꯗꯥꯎ ꯌꯥꯔꯣꯏ꯫ ꯑꯗꯨꯅ ꯃꯥꯟꯅꯕꯤꯔꯨꯔꯅꯨ꯫ ꯀꯣꯟꯅ ꯃꯇꯥꯡ ꯆꯥꯕꯗ ꯉꯥꯡꯅꯔ ꯂꯣꯏꯔꯦ꯫ ꯂꯥꯛꯑꯣꯁꯦ꯫" ꯆꯤꯡꯂꯦꯟꯒꯤ ꯃꯈꯨꯠꯇꯨ ꯄꯥꯏꯔꯗꯨꯅ ꯁꯣꯔꯣ ꯁꯣꯔꯣ ꯆꯤꯡꯁꯤꯟꯈ꯭ꯔꯦ ꯗꯥꯏꯅꯥꯅ꯫ ꯃꯃꯥꯗꯨꯗꯤ ꯄꯦꯟꯗꯕꯅ ꯄꯤꯛ ꯊꯟꯗꯨꯅ ꯋꯥ ꯃꯆꯦꯠ ꯑꯃ ꯐꯥꯎꯕ ꯍꯥꯏꯕ ꯉꯝꯗ ꯂꯦꯞꯍꯧꯔꯦ꯫ ꯃꯤ ꯑꯃꯁꯨ ꯃꯃꯧ ꯅꯨꯄꯤ ꯑꯍꯟ ꯄ꯭ꯔꯤꯇꯤꯒ ꯇꯤꯚꯤ ꯌꯦꯡꯅ ꯌꯦꯡꯅ ꯏꯃꯨꯡꯒꯤ ꯋꯥ ꯀꯌꯥ ꯁꯥꯟꯅꯔꯤ꯫ "ꯅꯪꯕꯨ ꯑꯉꯥꯡꯗꯣ ꯑꯣꯏꯅꯕ ꯁꯤꯟꯕ ꯀꯩꯗꯧꯒꯦꯅꯦ?" ꯄ꯭ꯔꯤꯇꯤꯗꯨ ꯌꯥꯝ ꯇꯞꯅ, "ꯁꯤꯕꯨ ꯑꯩꯅꯔꯣ? ꯍꯦꯛ ꯑꯣꯏ ꯑꯃꯨꯛ ꯊꯨꯒꯥꯏ꯫ ꯑꯩꯅ ꯌꯥꯗꯦꯒ ꯍꯥꯏꯕ ꯌꯥꯗ꯭ꯔꯤꯕ꯫ ꯏꯃꯥꯅꯁꯨ ꯈꯔ ꯍꯥꯏꯕꯤꯌꯨ꯫" ꯃꯦꯝꯃꯅ ꯅꯨꯡꯉꯥꯏꯇꯅ, "ꯏꯃꯧ ꯏꯕꯦꯝꯃ, ꯁꯥꯒꯩꯁꯤꯒꯤ ꯏ ꯃꯨꯠꯇꯅꯕ ꯅꯪꯅ ꯀꯟꯅ ꯍꯣꯠꯅꯧꯀꯣ꯫ ꯑꯃꯁꯦ ꯌꯥꯝ ꯊꯨꯅ ꯇꯥꯟꯊꯣꯛꯈꯤꯗꯕ ꯌꯥꯗꯦ꯫" ꯄ꯭ꯔꯤꯇꯤꯅ ꯏꯃꯨꯡꯗꯨꯕꯨ ꯃꯥꯅꯁꯨ ꯄꯩ ꯄꯩꯁꯤꯟꯅꯕꯗ ꯍꯣꯠꯅꯕꯅꯤ꯫ ꯑꯗꯨꯕꯨ ꯋꯥꯡꯊꯣꯏ ꯂꯩꯕꯅ ꯈꯔ ꯑꯌꯦꯠꯄ ꯊꯣꯛꯂꯦ꯫ ꯄ꯭ꯔꯤꯇꯤ ꯃꯊꯥ ꯁꯥꯕ ꯁꯥꯁꯤꯟꯅꯗꯨꯅ ꯇꯞꯅ ꯍꯥꯏꯔꯛꯂꯤ, "ꯑꯩꯗꯤ ꯑꯩꯈꯣꯏ ꯋꯥꯡꯊꯣꯏꯁꯦ ꯁꯨꯝ ꯁꯨꯝ ꯆꯤꯡꯅꯔꯛꯂꯤ꯫ ꯃꯇꯩꯃꯗ ꯃꯤꯠꯌꯦꯡ ꯑꯃ ꯆꯨꯝꯅ ꯌꯦꯡꯕ ꯉꯝꯗꯕ ꯑꯃ ꯌꯥꯎꯔꯤ꯫" ꯃꯦꯝꯃ ꯉꯛꯅ, "ꯍꯩ, ꯅꯪꯅ ꯍꯥꯏꯔꯤꯁꯤꯕꯨ ꯃꯥꯂꯤꯌꯥꯒꯤ ꯋꯥꯔꯣ?" "ꯃꯥꯅꯤ ꯏꯃꯥ, ꯋꯥꯡꯊꯣꯏꯁꯦ ꯃꯥꯂꯤꯌꯥ ꯄꯥꯝꯂꯤꯔꯥ ꯀꯩꯅꯣꯝ ꯇꯧꯔꯤ꯫ ꯑꯩꯗꯤ ꯑꯗꯨꯝꯕ ꯋꯥꯈꯜꯒ ꯈꯜꯂꯝꯃꯗꯤ ꯂꯣꯏꯔꯦꯗꯅ꯫ ꯏꯆꯦꯅ ꯐꯥꯎꯕ ꯄꯟꯕ ꯀꯤꯖꯔꯦ꯫" ꯃꯦꯝꯃ ꯐꯠꯇꯕ ꯈꯟꯕ ꯑꯃꯨꯛ ꯍꯧꯔꯛꯂꯤ꯫ "ꯏꯃꯨꯡꯁꯤꯒꯤ ꯅꯨꯄꯥ ꯑꯃꯗ ꯆꯥꯅꯕ ꯐꯪꯗ꯭ꯔꯕꯁꯨ ꯑꯃꯗ ꯑꯣꯏꯗꯕ ꯌꯥꯗꯦ ꯈꯟꯗꯨꯅ ꯍꯧꯔꯛꯂꯒꯗꯤꯅꯦ, ꯃꯥꯏꯅ ꯂꯦꯝꯅ ꯊꯥꯕ ꯌꯥꯔꯣꯏꯅ꯫ ꯃꯤ ꯅꯦꯛꯑꯒ ꯂꯣꯏꯁꯤꯟꯈꯤꯕ ꯇꯥꯔꯦ꯫ ꯃꯔꯥꯜ ꯂꯩꯇ꯭ꯔꯦ ꯑꯣꯠꯇꯨꯅ ꯃꯥꯕꯨ ꯇꯥꯟꯊꯣꯛꯄ, ꯃꯔꯥꯜ ꯂꯩꯔꯦ ꯃꯥꯕꯨ ꯍꯥꯠꯇꯣꯛꯀꯗꯧꯅꯤ꯫" ꯄ꯭ꯔꯤꯇꯤꯁꯨ ꯀꯛꯀꯛ ꯏꯟꯁꯤꯜꯂꯛꯇꯨꯅ ꯍꯤꯒꯥꯏ ꯋꯥ ꯃꯆꯥ ꯑꯃꯈꯛ ꯊꯥꯔꯛꯂꯤ ꯅꯥꯛꯆꯦꯞꯇ꯫ "ꯑꯗꯨꯅꯤ, ꯀꯨꯞꯅ ꯃꯨꯟꯅ ꯁꯦꯟꯅꯕꯤꯌꯨ ꯏꯃꯥ꯫ ꯐꯔꯁꯨ ꯐꯠꯇ꯭ꯔꯁꯨ ꯂꯩꯁꯥꯕꯤ ꯃꯆꯥꯅꯤ꯫ ꯀꯔꯤꯒꯤ ꯄꯥꯝꯃꯝꯃꯣꯏ? ꯑꯗꯨꯒꯤꯁꯨ ꯃꯊꯛꯇ ꯏꯃꯨꯡꯁꯤꯒꯤ ꯃꯧ ꯍꯥꯏꯕꯗꯨꯗꯤ ꯑꯣꯏꯗ꯭ꯔꯤ ꯃꯥ꯫ ꯋꯥꯈꯜꯁꯤꯅꯕꯨ ꯂꯥꯟꯅ ꯈꯜꯂꯨ ꯍꯥꯏꯔꯒꯗꯤ ꯍꯦꯛꯇ ꯈꯟꯗꯧꯔꯤꯅꯤ꯫" ꯃꯦꯝꯃ ꯑꯗꯨ ꯍꯥꯏꯔꯛꯄꯗꯨꯗ ꯍꯦꯟꯅ ꯃꯁꯥꯗꯨ ꯂꯩꯇꯥꯔꯛꯇ꯭ꯔꯦ꯫ ꯍꯣꯡꯂꯛꯂꯤꯕ ꯃꯃꯥꯒꯤ ꯃꯥꯏꯊꯣꯡꯗꯨ ꯎꯕꯗ ꯄ꯭ꯔꯤꯇꯤꯗꯨ ꯍꯔꯥꯎꯕꯅ ꯂꯣꯏꯔꯦ꯫ ꯃꯦꯝꯃ ꯊꯨꯅ ꯍꯧꯒꯠꯇꯨꯅ ꯃꯈꯨꯠꯀꯗꯣ ꯄ꯭ꯔꯣꯛ ꯄ꯭ꯔꯣꯛ ꯊꯦꯛꯂꯒ, "ꯏꯁ, ꯑꯣꯟꯊꯣꯛꯅ ꯂꯨꯗꯧꯔꯤꯗ ꯅꯪꯒꯤ ꯅꯨꯄꯥꯅ ꯇꯧꯔꯤꯁꯤꯗꯤ꯫ ꯑꯩꯒꯤ ꯏꯆꯥ ꯑꯍꯟꯁꯦ ꯒ꯭ꯌꯥꯟ ꯑꯃꯅ ꯇꯥꯗꯦꯅꯦ꯫ ꯃꯥꯅ ꯇꯧꯔꯤꯕ ꯃꯌꯥꯝꯁꯤꯅ ꯏꯃꯨꯡꯁꯦ ꯀꯥꯏꯍꯟꯅꯕ ꯁꯤꯜꯂꯦꯅꯦ꯫ ꯍꯣꯏꯁꯦ, ꯇꯞꯅ ꯌꯦꯡꯕ ꯍꯥꯏꯗꯨꯅꯤ ꯏꯃꯥ꯫ ꯀꯃꯥꯏ ꯌꯦꯡꯉꯒ ꯂꯣꯏꯅ ꯎꯔꯛꯀꯅꯤ ꯃꯅꯨꯡꯒꯤ ꯃꯔꯤꯗꯤ꯫ ꯑꯝꯇ ꯇꯞꯊꯈꯣ꯫" ꯑꯁꯥꯡꯕꯗꯣ ꯑꯐꯕꯤ ꯁꯥꯗꯨꯅ ꯍꯦꯟꯅꯗꯧ ꯍꯥꯞꯆꯤꯜꯂꯛꯂꯤꯕꯅꯤ꯫ ꯅꯨꯃꯤꯠꯇꯨꯗꯒꯤ ꯍꯧꯅ ꯃꯥꯂꯤꯌꯥꯒꯤ ꯈꯣꯡꯊꯥꯡ ꯈꯨꯗꯤꯡ ꯁꯦꯟꯅꯕ ꯍꯧꯔꯛꯈꯤ꯫ ꯗꯥꯏꯅꯥꯅ ꯍꯦꯛ ꯉꯝꯗꯨꯅ ꯆꯤꯡꯂꯦꯟꯕꯨ ꯄꯨꯗꯨꯅ ꯃꯌꯨꯝꯗ ꯂꯩꯈꯤꯕꯁꯨ ꯊꯥ ꯐꯥꯖꯤꯜꯂꯛꯀꯗꯧꯔꯤ꯫ ꯆꯠꯂꯒꯦ ꯈꯣꯠꯂꯒꯦꯁꯨ ꯍꯥꯏꯔꯝꯗꯅ ꯌꯨꯝ ꯆꯠꯂꯤꯅꯤ ꯍꯥꯏꯅ ꯆꯠꯈ꯭ꯔꯒ ꯑꯗꯨꯝ ꯍꯜꯂꯛꯈꯤꯗ꯭ꯔꯕꯅꯤ꯫ ꯑꯗꯨꯒꯤꯁꯨ ꯃꯦꯝꯃ ꯍꯤꯒꯥꯏ ꯋꯥ ꯀꯌꯥ ꯑꯃ ꯇꯧꯗꯨꯅ ꯆꯧꯃꯤꯕꯨ ꯍꯦꯟꯅ ꯑꯁꯥꯎꯕ ꯄꯤꯈ꯭ꯔꯕꯅꯤ꯫ "ꯆꯤꯡꯂꯦꯟ, ꯅꯪ ꯃꯥꯏ ꯄꯥꯛꯄꯗ ꯑꯣꯏꯔꯣꯀꯣ꯫ ꯏꯃꯥꯒꯤ ꯃꯥꯡꯗ ꯅꯪꯅ ꯅꯨꯄꯥ ꯆꯪ ꯆꯪ ꯂꯥꯎꯕ ꯑꯃꯒꯨꯝ ꯍꯤꯡꯂꯛꯈꯣꯀꯣ, ꯏꯃꯥꯒꯤ ꯏꯕꯨꯡꯉꯣ ꯅꯪ꯫" ꯅꯨꯡꯇꯤꯒꯤ ꯑꯁꯨꯝꯅ ꯁꯣꯟꯗꯨꯅꯇ ꯂꯩꯕꯅꯤ꯫ ꯅꯣꯡꯃ ꯂꯨꯋꯥꯡꯍꯣꯏꯒꯤ ꯏꯃꯨꯡꯒꯤ ꯃꯤ ꯃꯌꯥꯝꯗꯣ ꯆꯥꯛꯈꯨꯝꯗ ꯄꯨꯟꯅ ꯆꯥꯛ ꯆꯥꯔꯤ꯫ ꯃꯤ ꯂꯣꯏꯅꯁꯦ ꯋꯥꯔꯤ ꯑꯃ ꯍꯧꯗꯣꯛꯅꯔꯝꯕꯗꯒꯤ ꯑꯁꯨꯝ ꯄꯨꯟꯈ꯭ꯔꯕꯅꯤ꯫ ꯃꯥꯂꯤꯌꯥꯒ ꯍꯦꯟꯖꯥꯒꯅ ꯀꯣꯟꯅ ꯆꯥꯒꯦ ꯍꯥꯏꯅ ꯃꯣꯏꯁꯤꯡꯗꯨꯒꯤ ꯑꯋꯥꯠ ꯑꯄꯥ ꯌꯦꯡꯁꯤꯟꯗꯨꯅ ꯂꯩꯔꯤ꯫ ꯑꯃ ꯇꯣꯛꯈꯤ, ꯑꯅꯤ ꯇꯣꯛꯈꯤ, ꯁꯨꯝ ꯁꯨꯝ ꯍꯧꯒꯠꯅꯈ꯭ꯔꯦ꯫ ꯍꯦꯟꯖꯥꯒ ꯃꯥꯂꯤꯌꯥꯒꯁꯨ ꯆꯥꯔꯁꯤ ꯍꯥꯏꯅ ꯐꯝꯊꯔꯛꯂꯤ꯫ ꯃꯥꯂꯤꯌꯥ ꯆꯥꯛꯈꯨꯝ ꯑꯃ ꯑꯅꯤ ꯍꯨꯛꯂꯒ ꯃꯁꯥꯗꯣ ꯀꯩꯅꯣꯝ ꯇꯧꯔꯛꯄꯗꯒꯤ ꯕꯦꯁꯤꯟꯗꯨꯗ ꯊꯨꯅ ꯆꯪꯁꯤꯟꯗꯨꯅ ꯑꯣꯔꯔꯦ꯫ ꯃꯁꯥꯗꯣ ꯇꯦꯞꯇꯨꯗꯒꯤ ꯏꯁꯤꯡ ꯈꯔ ꯌꯥꯗꯨꯅ ꯑꯣꯔꯨꯕꯒꯤ ꯃꯆꯤꯟꯗꯣ ꯇꯩꯊꯣꯛꯆꯔꯤ꯫ ꯄ꯭ꯔꯤꯇꯤꯅ ꯊꯣꯡ ꯃꯔꯨꯝꯗꯨꯗ ꯂꯨꯝꯂꯒ ꯌꯦꯡꯉꯒ ꯃꯦꯝꯃꯗꯣ ꯑꯣꯟꯁꯤꯟꯗꯨꯅ, "ꯑꯣ, ꯆꯨꯝꯃꯦꯗꯅ꯫ ꯑꯩꯅ ꯍꯥꯏꯕꯗꯣ ꯇꯁꯦꯡꯅ ꯆꯨꯝꯂꯦꯕ꯫